ꯅꯨꯄꯤ ꯊꯤꯕ ꯅꯨꯄꯥꯅ ꯆꯣꯡꯕ ꯌꯥꯔꯣꯏ, ꯑꯗꯒꯤ ꯃꯧꯅ ꯆꯣꯡꯕ ꯌꯥꯔꯣꯏ, ꯍꯅꯨꯕꯤꯅ ꯆꯣꯡꯕ ꯌꯥꯔꯣꯏ꯫ ꯀꯅꯥꯅꯣ ꯇꯧꯔꯤꯗꯣ? ꯑꯗꯨ ꯀꯅꯥꯅ ꯁꯦꯝꯃꯤꯅꯣ? ꯃꯆꯥ ꯅꯨꯄꯤ ꯄꯥꯏ ꯊꯥꯕꯜ ꯆꯣꯡꯉꯤ, ꯏꯁꯨ ꯅꯨꯄꯤ ꯄꯥꯏ ꯊꯥꯕꯜ ꯆꯣꯡꯉꯤ, ꯂꯣꯏ ꯆꯣꯡꯉꯤ꯫ ꯁꯤ ꯁꯦꯂꯦꯕ꯭ꯔꯦꯁꯟ ꯅꯣꯏꯅ ꯈꯜꯂꯤꯁꯤ ꯊꯥꯕꯜ ꯆꯣꯡꯕꯁꯤ ꯅꯣꯏ ꯀꯩ ꯎꯒꯦꯅꯦ ꯊꯥꯕꯜ ꯆꯣꯡꯕꯁꯦ? ꯅꯣꯏꯅ ꯁꯦꯔꯥꯟ ꯇꯨꯔꯥꯟ ꯎꯈ꯭ꯔꯕ? ꯍꯦꯜꯂꯣ, ꯃꯌꯥꯝ ꯀꯩꯝ ꯍꯥꯏꯖꯒꯦ, ꯊꯥꯕꯜ ꯆꯣꯡꯕꯒꯤ ꯑꯃꯨꯛ ꯀꯝꯄ꯭ꯂꯦꯟ ꯂꯥꯛꯑꯦ꯫ ꯑꯩ ꯌꯥꯝ ꯅꯣꯛꯅꯤꯡꯉꯦ ꯊꯥꯕꯜ ꯆꯣꯡꯕ ꯀꯥꯟ꯫ ꯊꯥꯕꯜ ꯆꯣꯡꯕꯁꯦ ꯀꯅꯥꯒꯤꯅꯣ ꯆꯣꯡꯉꯤꯁꯦ? ꯁꯦꯂꯦꯕ꯭ꯔꯦꯁꯟꯅꯤ꯫ We celebrate in Yaosang. It's not about the ꯆꯍꯤ ꯂꯩꯇꯦꯀꯣ꯫ ꯁꯤꯗ ꯑꯃꯨꯛ ꯅꯨꯄꯤ ꯊꯤꯕ ꯅꯨꯄꯥꯅ ꯊꯥꯕꯜ ꯆꯣꯡꯕ ꯌꯥꯔꯣꯏ, ꯍꯅꯨꯕ ꯍꯅꯨꯕꯤꯅ ꯊꯥꯕꯜ ꯆꯣꯡꯕ ꯌꯥꯔꯣꯏ, ꯃꯧꯅ ꯊꯥꯕꯜ ꯆꯣꯡꯕ ꯌꯥꯔꯣꯏ꯫ ꯀꯅꯥꯅ ꯑꯗꯨ ꯀꯅꯥ ꯊꯝꯒꯦ? ꯀꯅꯥꯅꯣ ꯍꯧꯗꯣꯛꯏꯗꯣ ꯄꯣꯠꯇꯣ? ꯑꯝꯇ ꯇꯥꯒꯦꯅꯦ, ꯑꯝꯇ ꯍꯥꯏꯔꯛꯑꯣ꯫ ꯑꯩ ꯃꯇꯝꯗ ꯑꯩ ꯈꯪꯍꯧꯕꯗ ꯑꯩꯒꯤ ꯏꯆꯦ ꯍꯣꯏ, ꯏꯅꯦ ꯍꯣꯏ ꯊꯥꯕꯜ ꯂꯣꯏ ꯆꯣꯡꯉꯝꯃꯤ, ꯏꯃꯥ ꯏꯕꯦꯟ ꯂꯣꯏ ꯊꯥꯕꯜ ꯆꯣꯡꯉꯤ, ꯑꯩ ꯄꯥꯕꯨꯡ ꯍꯣꯏ ꯂꯣꯏ ꯆꯣꯡꯉꯤ ꯊꯥꯕꯜ꯫ ꯊꯥꯕꯜ ꯆꯣꯡꯕꯁꯤ ꯀꯩꯅꯣ, ꯁꯦꯂꯦꯕ꯭ꯔꯦꯁꯟ ꯍꯥꯏꯕꯅꯦ, ꯁꯦꯂꯦꯕ꯭ꯔꯦꯠ ꯇꯧꯕꯅꯦ꯫ ꯃꯌꯥꯝ ꯄꯨꯟꯅ ꯅꯨꯡꯉꯥꯏꯕ ꯐꯣꯡꯗꯣꯛꯄ ꯌꯥꯎꯁꯪꯒꯤ꯫ ꯌꯥꯎꯁꯪ ꯍꯥꯏꯁꯤꯕꯨ ꯀꯔꯤꯅꯣ ꯒ꯭ꯌꯥꯟ ꯇꯥꯗꯕꯅꯦ꯫ ꯅꯣꯏꯅ ꯑꯃꯨꯛ ꯍꯥꯏꯗꯣꯛꯏꯁꯤ ꯀꯩꯅꯣ? ꯊꯥꯕꯜ ꯆꯣꯡꯕ ꯌꯥꯏ ꯌꯥꯗꯦꯅ꯫ ꯅꯨꯄꯤ ꯊꯤꯕ ꯅꯨꯄꯥꯅ ꯆꯣꯡꯕ ꯌꯥꯔꯣꯏ, ꯑꯗꯒꯤ ꯃꯧꯅ ꯆꯣꯡꯕ ꯌꯥꯔꯣꯏ, ꯍꯅꯨꯕꯤꯅ ꯆꯣꯡꯕ ꯌꯥꯔꯣꯏ꯫ ꯀꯅꯥꯅꯣ ꯇꯧꯔꯤꯗꯣ? ꯑꯗꯨ ꯀꯅꯥꯅꯣ ꯁꯦꯝꯃꯤꯅꯣ? ꯑꯉꯥꯎ ꯑꯐꯩ ꯇꯧꯗ ꯅꯣꯏꯕꯨ ꯌꯥꯎꯁꯪ ꯍꯥꯏꯕꯒꯤ ꯊꯥꯕꯜ ꯅꯣꯏꯕꯨ ꯒ꯭ꯌꯥꯟ ꯇꯥꯗꯕ꯭ꯔꯣ? ꯁꯦꯂꯦꯕ꯭ꯔꯦꯁꯟꯅꯦ꯫ Everyone have a right to go enjoy that moment. ꯃꯆꯥ ꯅꯨꯄꯤ ꯃꯥꯡꯊꯣꯛꯀꯅꯣ꯫ ꯊꯥꯕꯜ ꯍꯥꯏꯁꯦ ꯐꯖꯕ, ꯃꯩꯇꯩ ꯀꯜꯆꯔꯗ ꯈ꯭ꯋꯥꯏ ꯐꯖꯕ ꯗꯤꯁꯤꯄ꯭ꯂꯤꯟ, ꯋꯦꯜ ꯗꯤꯁꯤꯄ꯭ꯂꯤꯟꯅꯤꯀꯣ꯫ ꯅꯣꯏꯗꯤ ꯃꯥꯡꯊꯣꯛꯀꯅꯨ꯫ ꯆꯕꯦꯡ ꯆꯕꯦꯡ ꯉꯥꯡꯕ ꯅꯣꯏꯅ ꯇꯧꯒꯅꯨ ꯑꯗꯨꯃꯥꯏꯅ꯫ It's very wrong. ꯊꯥꯕꯜ ꯆꯣꯡꯕ ꯍꯥꯏꯕꯁꯤ ꯑꯃꯗꯤ ꯁꯦꯂꯦꯕ꯭ꯔꯦꯁꯟ ꯍꯥꯏꯕꯅꯤ꯫ ꯃꯌꯥꯝ ꯅꯨꯡꯉꯥꯏꯕꯒꯤ, ꯍꯔꯥꯎꯕꯒꯤ ꯖꯒꯣꯏ ꯁꯥꯔꯤ꯫ ꯏꯃꯥꯁꯨ ꯌꯥꯎꯅꯤ, ꯏꯄꯥꯁꯨ ꯌꯥꯎꯅꯤ, ꯏꯙꯧꯁꯨ ꯌꯥꯎꯅꯤ, ꯏꯕꯣꯛꯁꯨ ꯌꯥꯎꯅꯤ, ꯑꯉꯥꯡ ꯃꯌꯥꯝꯁꯨ ꯌꯥꯎꯅꯤ, ꯄꯨꯂꯞ ꯆꯣꯡꯃꯤꯟꯅꯕꯅꯤ꯫ This called a celebration. ꯌꯥꯎꯁꯪꯒꯤ ꯊꯥꯕꯜ ꯍꯥꯏꯁꯦ ꯆꯍꯤꯗ ꯑꯃꯨꯛꯇꯪ ꯂꯥꯛꯄꯅꯤ꯫ ꯏꯃꯥꯗꯣ ꯑꯋꯥꯕ ꯏꯃꯥꯗꯨꯁꯨ ꯊꯥꯕꯜ ꯆꯣꯡꯗꯣꯏꯅꯤ, ꯏꯕꯣꯛ ꯑꯋꯥꯕ ꯊꯥꯕꯜ ꯆꯣꯡꯗꯣꯏꯅꯤ, ꯏꯙꯧꯁꯨ ꯊꯥꯕꯜ ꯆꯣꯡꯗꯣꯏꯅꯤ꯫ ꯅꯣꯏꯅ ꯀꯩꯅꯣꯝ ꯆꯠꯈ꯭ꯔꯦ, ꯊꯥꯕꯜ ꯆꯣꯡꯕ ꯅꯣꯏꯅ ꯀꯩꯅꯣꯝ ꯆꯠꯈ꯭ꯔꯦ꯫ ꯅꯨꯄꯤ ꯊꯤꯕ ꯅꯨꯄꯥ ꯆꯣꯡꯕ ꯌꯥꯔꯣꯏ ꯀꯥꯏꯅ ꯅꯣꯏ ꯉꯥꯡꯉꯤ ꯃꯌꯥꯝꯗꯣ ꯑꯩ ꯇꯥꯕꯅꯤ, ꯉꯛꯑꯦ꯫ Don't go in that way. ꯊꯥꯕꯜ ꯆꯣꯡꯕ ꯁꯦꯂꯦꯕ꯭ꯔꯦꯁꯟꯅꯦ, ꯃꯅꯤꯄꯨꯔꯒꯤ biggest celebration, biggest festival celebration. ꯍꯌꯦꯡꯗꯪ ꯇꯧꯒꯅꯨ꯫ Don't take it. ꯑꯩ ꯈꯪꯗꯦ, ꯅꯣꯏ ꯆꯠꯂꯤꯁꯦ, ꯃꯅꯤꯄꯨꯔꯁꯤꯗ ꯇꯧꯔꯤꯁꯦ ꯅꯣꯏꯅ ꯑꯄꯥꯝ ꯑꯄꯥꯝꯕ ꯄꯪꯇꯧꯗ ꯇꯧ ꯂꯩꯔꯦꯅꯦ꯫ ꯉꯥꯡꯅꯤꯡꯕꯗ ꯉꯥꯡꯕ, ꯇꯧꯅꯤꯡꯕ ꯇꯧꯕ, ꯅꯣꯏ ꯑꯉꯝꯕ ꯈꯔꯅ ꯈꯔ ꯇꯧ, ꯇꯧ, ꯄꯨꯔꯥ ꯄꯨꯔꯥ ꯌꯥꯕ ꯇꯥꯏꯞꯇ ꯇꯧ ꯂꯩꯔꯦꯅꯦ ꯃꯅꯤꯄꯨꯔꯁꯦ꯫ ꯃꯥꯡꯊꯣꯛꯇꯣꯔꯦ ꯂꯣꯏꯅ꯫ ꯅꯣꯏ ꯃꯌꯥꯝ ꯆꯪ ꯃꯥꯡꯊꯣꯛꯇꯣꯔꯦ꯫ ꯊꯥꯕꯜ ꯍꯥꯏꯕꯁꯤꯅ ꯏꯕꯣꯛꯇꯣ ꯆꯣꯡꯍꯜꯂꯣ, ꯏꯙꯧ ꯆꯣꯡꯍꯜꯂꯣ, ꯏꯙꯧ, ꯂꯣꯏꯅ ꯏꯄꯥ ꯏꯄꯨ ꯂꯣꯏ ꯆꯣꯡꯍꯜꯂꯣ꯫ ꯁꯤꯅꯤ ꯃꯣꯏ ꯉꯥꯏꯖꯔꯤꯁꯨ꯫ ꯆꯍꯤ ꯑꯃꯗ ꯑꯃꯨꯛꯇꯪ ꯂꯥꯛꯆꯕꯅꯦ꯫ ꯅꯣꯏꯅ ꯉꯥꯡꯉꯤꯗꯨ ꯅꯣꯏ ꯀꯩ ꯈꯪꯒꯦ? ꯅꯣꯏꯅ ꯊꯥꯕꯜ ꯍꯥꯏꯁꯤ ꯀꯩꯅꯣ ꯅꯣꯏ ꯈꯪꯗ꯭ꯔꯕ ꯑꯃ ꯂꯩ꯫ ꯁꯦꯂꯦꯕ꯭ꯔꯦꯁꯟꯅꯦ, ꯃꯌꯥꯝ ꯅꯨꯡꯉꯥꯏꯁꯤ ꯍꯥꯏꯕꯅꯦ꯫ ꯐꯌꯦꯡ ꯇꯨꯔꯦꯡ ꯅꯣꯏꯅ ꯑꯗꯨꯝ ꯇꯣꯉꯥꯟꯅ ꯆꯠꯈ꯭ꯔꯦ ꯅꯣꯏꯒꯤ꯫ I don't know.